ꯍꯥꯏ ꯒꯥꯏꯁ, ꯒꯨꯗ ꯃꯣꯔꯅꯤꯡ ꯃꯌꯥꯝ, ꯒꯨꯗ ꯃꯣꯔꯅꯤꯡ꯫ ꯏꯆꯥꯅꯨꯄꯥ ꯗꯦ ꯀꯦꯌꯔ ꯆꯠꯈ꯭ꯔꯦ, ꯇꯥꯃꯣ ꯋꯥꯀꯤꯡ ꯆꯦꯟꯕ ꯆꯠꯈ꯭ꯔꯦ꯫ ꯑꯩ ꯃꯣꯔꯅꯤꯡ ꯗ꯭ꯔꯤꯡꯛ ꯊꯛꯈ꯭ꯔꯦꯕꯀꯣ꯫ ꯃꯣꯔꯅꯤꯡ ꯗ꯭ꯔꯤꯡꯛ ꯊꯛꯑꯕ ꯃꯇꯨꯡꯗ ꯁꯤꯁꯤꯅ ꯀꯣꯐꯤꯒ ꯂꯦꯃꯟꯒ ꯍꯥꯞꯄꯒ ꯊꯛꯄꯅꯦꯕꯀꯣ꯫ ꯁꯤꯁꯨ ꯑꯗꯨꯝ ꯐꯩꯌꯦꯕꯀꯣ, ꯀꯥꯟꯅꯩꯌꯦꯕ ꯑꯗꯨꯝ꯫ ꯑꯗꯨꯒꯤ ꯑꯩꯅ ꯀꯣꯐꯤꯒ ꯂꯦꯃꯟꯒ ꯍꯥꯞꯄꯒ ꯊꯛꯄꯅꯦ꯫ ꯑꯗꯨꯅ ꯃꯌꯥꯝ, ꯉꯁꯤꯗꯤ a day in my life ꯅꯝꯖꯔꯛꯀꯦ꯫ ꯉꯁꯤꯒꯤ ꯅꯨꯃꯤꯠꯇ ꯑꯩꯅ ꯀꯔꯤ ꯀꯔꯤ ꯇꯧꯏ, ꯀꯔꯤ ꯀꯔꯤ ꯑꯗꯨꯝ ꯇꯧꯕꯁꯤꯡꯗꯣ ꯑꯗꯨꯝ ꯅꯝꯖꯔꯛꯀꯦ, ꯃꯌꯥꯝ ꯑꯗꯨꯝ ꯌꯦꯡꯕꯤꯌꯣ꯫ ꯃꯥꯏꯁꯦ ꯍꯟꯗꯛꯇꯤ ꯒ꯭ꯂꯣ ꯈꯔꯗꯤ ꯀꯥꯔꯦ, ꯃꯥꯏ ꯈꯔ ꯅꯥꯟꯊꯣꯛꯑꯦꯕꯀꯣ꯫ ꯑꯩ ꯍꯧꯖꯤꯛ ꯔꯥꯏꯁ ꯕ꯭ꯔꯥꯟꯒꯤ ꯑꯃ ꯁꯦꯠꯇꯣ ꯑꯗꯨꯗꯣ ꯁꯤꯖꯤꯟꯅꯩꯌꯦꯕꯀꯣ꯫ ꯀꯨꯏꯗ꯭ꯔꯤꯗ ꯁꯤꯖꯤꯟꯅꯕꯕꯨꯗꯤ, ꯑꯗꯣ ꯑꯗꯨꯝ ꯀꯥꯟꯗꯤ ꯀꯥꯟꯅꯕ ꯃꯥꯜꯂꯦꯕꯀꯣ ꯑꯩꯉꯣꯟꯗ꯫ ꯑꯩ ꯃꯥꯏꯗꯣ ꯍꯥꯏꯗꯤ ꯅꯥꯟꯊꯣꯛꯄꯗꯣ ꯑꯗꯨꯒꯤ ꯇꯥꯏꯞ ꯇꯧꯋꯦꯕ꯫ ꯋꯥ, ꯍꯥꯎꯋꯦ꯫ ꯆꯥꯛ ꯊꯥꯡꯒꯠꯂꯦ꯫ ꯆꯥꯛꯁꯦ ꯇꯥꯃꯣꯒꯤ ꯈꯛꯇꯪ ꯑꯣꯏꯔꯅꯦꯕꯀꯣ꯫ ꯑꯩ ꯉꯁꯤꯁꯦ ꯕꯕꯤꯅꯥ, ꯈꯥꯕꯩꯁꯣꯏꯒꯤ ꯕꯕꯤꯅꯥꯗꯣ ꯑꯗꯨꯗ ꯆꯠꯇꯣꯏꯅꯦ꯫ ꯀꯩꯅꯣ, ꯊꯕꯛ ꯑꯃꯒꯤ ꯆꯠꯇꯣꯏꯅꯦꯕꯀꯣ꯫ ꯑꯗꯨꯅ ꯑꯗꯨ ꯆꯠꯃꯤꯟꯅꯔꯦ, ꯑꯗꯨꯒ ꯐꯤꯁꯦ ꯄꯥꯡꯒꯩ ꯂꯥꯏꯟꯁꯤꯗ ꯐꯥꯔꯅꯤ ꯍꯣꯔꯦꯟꯗꯤ ꯏꯕꯥꯅꯤꯁꯦ꯫ ꯁꯤꯖꯤꯟꯅꯗꯣꯏꯅꯤ꯫ ꯄꯩꯁꯥ ꯑꯃ ꯌꯥꯎꯗꯦꯕꯀꯣ꯫ ꯂꯨꯄꯥ 100 200 ꯈꯛꯇ ꯌꯥꯎꯖꯕꯅꯦꯕ ꯏꯕꯥꯅꯤꯁꯦ꯫ ꯑꯗꯨꯁꯨ ꯂꯧꯒꯦ ꯁꯤꯅꯤ ꯍꯥꯏꯔꯛꯏꯁꯦ꯫ ꯃꯨꯀꯥꯅꯤꯅ ꯍꯣꯔꯦꯟ ꯁꯨꯞꯀꯅꯤ ꯑꯗꯣ꯫ ꯍꯤꯂꯦꯔꯤ ꯌꯥꯝ ꯅꯣꯛꯄꯤ ꯅꯣꯛꯄꯤ꯫ ꯊꯕꯛ ꯑꯃꯒꯤ ꯆꯠꯄꯅꯤ ꯈꯣꯠꯄꯅꯤ ꯍꯥꯏꯕꯗ ꯁꯥꯖꯟꯁꯦ ꯃꯃꯥꯡꯗ ꯌꯥꯎꯕ꯫ ꯄꯥꯎꯒ ꯐꯥꯎꯅꯕ ꯅꯪꯗꯦ꯫ ꯕ꯭ꯔꯦꯛꯐꯥꯁꯅꯦ꯫ ꯑꯆꯥꯄꯣꯠ ꯀꯩꯀꯩ ꯆꯥꯒꯦꯅ꯫ ꯍꯥꯎꯋꯦ ꯌꯥꯝꯅ ꯑꯥꯏꯁ ꯀ꯭ꯔꯤꯝꯁꯤꯁꯨ꯫ ꯗꯥꯔꯛ ꯆꯣꯀ꯭ꯂꯦꯠꯀ ꯃꯅꯨꯡꯗ ꯍꯥꯞꯄꯦꯕ꯫ ꯍꯜꯂꯛꯑꯒ ꯑꯃꯨꯛ ꯇꯥꯃꯣꯁꯨ ꯐꯨꯔꯤ ꯈꯔ ꯊꯣꯛꯑꯦꯅꯅꯦ, ꯇꯦꯁ ꯈꯔ ꯇꯧꯔꯨꯁꯦꯅ ꯑꯃꯨꯛ ꯇꯧꯕ ꯆꯠꯂꯦ꯫ ꯇꯧꯔꯤꯁꯦ ꯌꯦꯡꯉꯨꯅꯦ, ꯀꯩꯗ ꯍꯥꯞꯄ ꯆꯥꯏ ꯌꯦꯡꯉꯨ꯫ ꯃꯥ ꯀꯩꯅꯣ ꯍꯜꯂꯛꯑꯒ, ꯀꯤꯠꯇꯩ ꯍꯜꯂꯛꯑꯒ, ꯀꯩꯅꯣꯅꯦ? ꯃꯃꯥ ꯚꯤꯗꯤꯑꯣ ꯅꯝꯕꯤꯔꯤꯅꯦ ꯅꯪꯒꯤ꯫ ꯃꯥꯗꯤ ꯅꯨꯄꯤꯗꯧꯅ ꯆꯥꯛꯊꯣꯡꯕꯤ ꯁꯥꯟꯅꯩꯌꯦꯕ꯫ ꯃꯥꯏ ꯃꯌꯥꯝꯁꯦ ꯌꯦꯡꯉꯨꯅꯦ, ꯑꯩ ꯃꯥꯏ ꯌꯥꯝ ꯆꯥꯎꯔꯤꯁꯦ ꯀꯩꯒꯤꯅꯣꯕ ꯀꯩꯅꯣꯗ, ꯐꯣꯟꯗ? ꯑꯣꯛ ꯑꯣꯜꯂꯛꯄ ꯍꯥꯏꯅꯦ꯫ ꯀꯣꯛꯁꯦ ꯌꯥꯗ꯭ꯔꯦ꯫ ꯃꯥꯏ ꯉꯥꯛꯇ ꯉꯥꯏꯁꯜꯂꯛꯄꯒꯤ ꯁꯤꯟ꯫ ꯑꯉꯥꯡ ꯇꯨꯝꯈ꯭ꯔꯦ꯫ ꯑꯦ! ꯍꯩ, ꯃꯌꯥꯡꯅ ꯇꯧꯕꯩ ꯇꯥꯏꯞ ꯇꯧꯁꯜꯂꯛꯏꯁꯤ ꯀꯩꯅꯣ? ꯑꯦ, ꯑꯗꯨꯗꯤ ꯍꯩꯅꯗꯦꯍꯦ, ꯅꯨꯄꯥꯈꯩꯁꯤꯗꯤ ꯅꯨꯡꯉꯥꯏꯔꯝꯗꯧ ꯃꯥꯟꯗꯦꯕꯣ, ꯃꯣꯏꯅ ꯄꯥꯛ ꯄꯥꯛꯀ ꯊꯥꯖꯤꯜꯂꯤꯗꯣ ꯃꯀꯣꯛꯇꯒ꯫ ꯁꯤꯁꯦ ꯑꯩꯅꯅꯦ ꯋꯥꯏꯊꯧ ꯒꯣꯂꯥꯏꯗꯒꯤ ꯂꯩꯔꯛꯄꯅꯦꯕꯀꯣ꯫ ꯁꯤꯁꯦ ꯐꯖꯅ ꯆꯥꯝꯊꯣꯛꯑꯦ, ꯑꯗꯨꯗꯨꯒ ꯁꯤꯒꯤ ꯍꯩꯈꯥꯁꯤꯁꯨ ꯌꯥꯝ ꯍꯥꯎꯋꯦꯕꯀꯣ꯫ ꯊꯨꯝꯃꯦ, ꯃꯥꯎ ꯍꯩꯈꯥꯒꯤ ꯇꯥꯏꯞꯇ ꯇꯧꯋꯦ, ꯑꯗꯨꯒ ꯁꯤꯅ ꯃꯥꯎ ꯍꯩꯈꯥꯒꯤ ꯁꯥꯏꯖꯇꯨꯗꯒꯤꯗꯤ ꯈꯔ ꯄꯤꯛꯊꯩꯌꯦꯕꯀꯣ꯫ ꯑꯗꯨ ꯌꯥꯝ ꯍꯥꯎꯋꯦ ꯁꯤꯁꯦ꯫ ꯁꯤꯁꯦ ꯂꯣꯀꯦꯜꯒꯤ ꯑꯪꯒꯨꯔꯅꯦ, ꯑꯗꯣ ꯁꯤꯂꯤ ꯁꯤꯂꯤ ꯊꯨꯝꯂꯤ ꯊꯨꯝꯂꯤ ꯌꯥꯝ ꯍꯥꯎꯋꯦ ꯁꯤꯁꯦ꯫ ꯉꯍꯥꯟꯋꯥꯏ ꯑꯩꯅ ꯀꯩꯅꯣ ꯁꯣꯃꯦꯟꯗ꯭ꯔꯣ ꯁꯅꯥꯗ ꯑꯩꯈꯣꯏ ꯁ꯭ꯀꯨꯜꯒꯤ ꯀꯦꯝꯄꯁ ꯃꯅꯥꯛ, ꯑꯩꯈꯣꯏ ꯀ꯭ꯂꯥꯁ ꯃꯅꯥꯛꯇ ꯑꯪꯒꯨꯔ ꯄꯥꯜꯂꯦꯕꯀꯣ, ꯁꯣꯃꯦꯟꯗ꯭ꯔꯣ ꯁꯅꯥꯗ ꯇꯝꯃꯛꯄ ꯀꯥꯡꯕꯨꯗꯤ ꯈꯪꯉꯝꯒꯅꯤ꯫ ꯑꯗꯣ ꯁꯣꯃꯦꯟꯗ꯭ꯔꯣ ꯁꯅꯥꯒꯤ ꯑꯩꯈꯣꯏ 11 12ꯀꯤ ꯀ꯭ꯂꯥꯁꯔꯨꯝ ꯃꯅꯥꯛꯇ ꯍꯧꯕꯗꯣ, ꯑꯗꯨꯒꯤ ꯀꯩꯅꯣꯗꯨꯗ ꯃꯍꯥꯎꯗꯣ ꯑꯗꯨꯒꯤ ꯇꯥꯏꯞꯇ ꯇꯧꯋꯦꯅ ꯅꯨꯡꯁꯤꯗꯅ ꯑꯩꯅ ꯂꯩꯔꯛꯄꯅꯦ꯫ ꯍꯥꯏꯗꯤ ꯊꯥꯏꯅꯒꯤ ꯀꯩꯅꯣꯗꯣ ꯅꯤꯡꯁꯤꯡꯉꯛꯄ ꯍꯥꯏꯇꯥꯔꯦ, ꯑꯗꯨꯒꯤ ꯃꯍꯥꯎꯗꯣ, ꯑꯗꯨꯒꯤ ꯑꯩꯅ ꯅꯨꯡꯁꯤꯗꯅ ꯂꯩꯔꯛꯄꯅꯦ꯫ ꯁꯤꯁꯦ ꯆꯥꯒꯦꯅ ꯁꯦꯝ ꯁꯥꯔꯦ꯫ ꯁꯤꯗ ꯂꯩꯔꯦ, ꯆꯥꯝꯃꯒ ꯀꯪꯅ ꯇꯩꯊꯣꯛꯑꯕꯅꯤꯀꯣ ꯍꯩꯅꯧꯁꯤꯡꯁꯦ꯫ ꯍꯩꯅꯧꯁꯦ ꯑꯆꯧꯕꯁꯨ ꯌꯥꯎꯔꯦ, ꯑꯗꯨꯝ ꯌꯥꯝ ꯀꯟꯅ ꯆꯥꯎꯗꯕꯁꯨ ꯌꯥꯎꯔꯦ꯫ ꯑꯗꯨ ꯌꯥꯝ ꯆꯥꯎꯕꯅꯦ꯫ ꯁꯤ ꯒꯥꯔꯤꯗꯤ ꯑꯃꯅ ꯄꯋꯥꯒ ꯍꯦꯜꯂꯅꯤ, ꯀꯤꯂꯣ ꯃꯈꯥꯏꯒꯤ ꯆꯥꯡ ꯇꯥꯔꯅꯤ꯫ ꯁꯣꯏꯔ ꯁꯣꯏꯔ ꯀꯣꯝꯄꯥꯛ ꯑꯆꯧꯕꯗ ꯍꯥꯞꯆꯤꯟꯕ꯫ ꯁꯤ ꯀꯣꯝꯄꯥꯛ ꯃꯦꯗꯤꯌꯝ ꯑꯣꯏꯕꯁꯤꯗ ꯁꯣꯏꯕꯅꯦꯕ꯫ ꯀꯣꯝꯄꯥꯛ, ꯆꯨꯝꯅꯒꯤ ꯀꯣꯝꯄꯥꯛꯇꯣ ꯑꯍꯨꯝꯅꯦꯕꯀꯣ꯫ ꯁꯤꯅ ꯀꯣꯝꯄꯥꯛ ꯑꯆꯧꯕꯗꯨꯅꯦꯕ, ꯀꯩꯅꯣꯗꯒ ꯎꯁꯣꯞ ꯃꯦꯂꯥꯗꯒ ꯄꯨꯊꯣꯛꯅꯕꯗꯣ, ꯑꯗꯨ ꯀꯣꯝꯄꯥꯛꯇꯨꯅꯦꯕ꯫ ꯁꯤ ꯂꯩꯔꯦ ꯀꯣꯝꯄꯥꯛ ꯅꯣꯔꯃꯦꯜꯒꯤꯗꯨꯅ ꯑꯁꯤꯒꯨꯝꯕ ꯑꯍꯨꯝꯅꯦꯕ꯫ ꯊꯨꯝ ꯍꯥꯞꯆꯤꯜꯂꯒ ꯑꯣꯚꯔꯅꯥꯏꯠ ꯊꯝꯃꯝꯃꯅꯤ, ꯑꯗꯨꯒ ꯃꯍꯤ ꯂꯧꯊꯣꯛꯇꯣꯏꯅꯦꯕ꯫ ꯁꯤꯗ ꯂꯩꯔꯦ ꯔꯥꯏꯇꯥ, ꯊꯕꯤꯒꯤ ꯔꯥꯏꯇꯥꯅꯦ꯫ ꯑꯗꯨꯒ ꯁꯤꯗ ꯂꯩꯔꯦ, ꯀꯩꯅꯣ, ꯀꯔꯦꯂꯥꯒꯤ, ꯀꯩꯅꯣ, ꯈꯥꯃꯦꯟ ꯑꯈꯥꯕꯤ, ꯀꯥꯔꯣꯠ ꯑꯈꯥꯕꯤ ꯇꯪꯒꯪꯁꯤ ꯂꯩꯔꯦ, ꯍꯋꯥꯏ ꯊꯣꯡꯕꯁꯤ ꯂꯩꯔꯦ꯫ ꯑꯩ ꯉꯁꯥꯏ ꯁꯦꯝꯈꯤꯕ ꯈꯥꯃꯦꯟꯗꯣ ꯁꯤ ꯂꯩꯔꯦ꯫ ꯁꯤꯅꯦ ꯗꯤꯟꯅꯔ ꯍꯧꯖꯤꯛ ꯅꯨꯡꯗꯥꯡꯒꯤ ꯆꯥꯔꯒꯦ꯫ ꯅꯦꯛꯁ ꯃꯣꯔꯅꯤꯡꯅꯤꯀꯣ ꯁꯦ꯫ ꯃꯍꯤ ꯃꯌꯥꯝꯁꯦ ꯌꯦꯡꯉꯨ꯫ ꯃꯍꯤꯁꯦ ꯑꯗꯨꯛꯀꯤ ꯃꯇꯤꯛ ꯊꯣꯛꯑꯦ꯫ ꯇꯣ꯫ ꯁꯤꯁꯦ ꯅꯨꯡꯁꯥꯗ ꯐꯧꯗꯣꯛꯎꯔꯒꯦ꯫ ꯁꯨꯃꯥꯏꯅ ꯇꯤꯡꯉꯒ ꯊꯝꯕꯁꯤꯁꯨ ꯆꯥꯕ ꯍꯥꯎꯕꯅꯦꯕ꯫ ꯑꯝꯇ ꯆꯥꯊꯣꯛꯀꯦ꯫ ꯊꯨꯝ ꯐꯖꯅ ꯆꯪꯉꯦ꯫ ꯑꯩꯗꯤ ꯁꯤꯒꯤ ꯊꯨꯝꯗ ꯇꯤꯡꯉ ꯊꯝꯕꯁꯦ, ꯊꯨꯝ ꯆꯥꯏꯔꯒ ꯊꯝꯕꯁꯦ, ꯊꯨꯝꯗ ꯇꯤꯡꯉꯒ ꯍꯥꯏꯗꯤ ꯃꯤ ꯂꯣꯏ ꯉꯥꯎꯅꯔꯅꯤ꯫ ꯊꯨꯝ ꯆꯥꯏꯔ ꯊꯝꯕꯁꯦ, ꯁꯤꯁꯦ ꯑꯗꯨꯝ ꯐꯧꯗꯣꯛꯑꯒꯁꯨ ꯑꯗꯨꯝ ꯆꯥꯏꯌꯦꯕ, ꯍꯥꯎꯋꯦꯅ꯫ ꯍꯥꯎꯋꯦ꯫ ꯌꯥꯡꯀꯣꯛ ꯑꯃ ꯍꯥꯞꯄꯦ, ꯆꯟꯗ꯭ꯔꯦ, ꯁꯤꯈꯩ ꯂꯩꯔꯤ꯫ ꯐꯅꯌꯥꯝ ꯂꯩꯔꯤꯕꯀꯣ꯫ ꯌꯥꯡꯀꯣꯛ ꯃꯆꯥ ꯑꯃ ꯂꯩ, ꯑꯗꯨꯗꯣ ꯄꯨꯊꯣꯔꯛꯀꯦ, ꯑꯗꯨꯗꯨꯗ ꯑꯣꯏꯅ ꯑꯃꯨꯛ ꯍꯥꯞꯄꯒꯦ꯫ ꯁꯤꯁꯦ ꯊꯥꯡꯒꯠꯂꯨꯔꯒꯦ, ꯆꯤꯡꯒ ꯃꯊꯛꯇ ꯐꯧꯔꯒꯦ꯫ ꯇꯥꯃꯣꯁꯦ ꯑꯃꯨꯛ ꯊꯣꯛ ꯂꯩꯔꯝꯃꯦ꯫ ꯑꯗꯨꯅ ꯖꯤꯡꯒ ꯃꯊꯛꯇ ꯊꯥꯡꯒꯠꯄꯗꯣ, ꯃꯊꯛꯁꯤꯗ ꯊꯥꯡꯒꯠꯀꯗꯕꯅꯦꯕ꯫ ꯑꯗꯣ ꯊꯥꯡꯒꯠꯄꯗꯣ ꯑꯩꯗꯤ ꯐꯪꯗꯦꯕ꯫ ꯑꯗꯨꯅ ꯁꯤꯗ ꯉꯥꯏꯍꯥꯛ ꯊꯝꯃꯝꯃꯒꯦ, ꯇꯥꯃꯣ ꯂꯥꯛꯑꯒ ꯑꯣꯏꯅ ꯊꯥꯡꯒꯠꯍꯜꯂꯒꯦ꯫ ꯃꯍꯤꯈꯩꯗꯣ ꯁꯤ ꯂꯩꯍꯧꯔꯦ꯫ ꯁꯤ ꯂꯩꯔꯦ ꯍꯩꯈꯩꯗꯨꯅ꯫ ꯌꯥꯡꯀꯣꯛ ꯑꯃꯒ ꯁꯦꯡꯒꯥ ꯑꯆꯧꯕꯗꯨꯝꯒ ꯊꯣꯛꯑꯦ꯫ ꯁꯤꯗ ꯂꯩꯔꯦ, ꯁꯦꯡꯒꯥ ꯑꯆꯧꯕꯗꯨꯃ ꯊꯣꯛꯑꯦ꯫ ꯉꯁꯥꯏꯒꯤ ꯌꯥꯡꯀꯣꯛꯇꯨꯝꯒ ꯁꯦꯡꯒꯥ ꯑꯆꯧꯕꯗꯨꯝꯒ ꯃꯍꯤꯈꯩꯗꯣ ꯁꯤꯗ ꯂꯩꯍꯧꯔꯦ꯫ ꯌꯥꯝꯈ꯭ꯔꯖꯥꯠꯅꯤꯀꯣ ꯃꯍꯤꯁꯦ꯫ ꯁꯤ ꯂꯩꯔꯦ꯫ ꯁꯤꯗ ꯁꯦꯡꯒꯥ ꯑꯆꯧꯕ ꯑꯃ ꯂꯩꯔꯦ, ꯌꯥꯡꯀꯣꯛ ꯑꯃꯒ ꯂꯩꯔꯦ꯫ ꯐꯧꯔꯦ꯫ ꯇꯥꯃꯣ ꯂꯥꯛꯑꯀꯥꯟꯗ ꯁꯦꯝꯍꯜꯂꯒꯦ꯫ ꯇꯧꯔꯤꯁꯦ ꯌꯦꯡꯉꯨꯅꯦ꯫ ꯃꯃꯥ ꯃꯆꯥꯒ ꯆꯪꯗꯅ ꯆꯥꯔꯤ꯫ ꯑꯩꯅ ꯍꯩꯅꯧ ꯐꯧꯕꯗꯣ ꯂꯣꯏꯅꯃꯛ ꯏꯟꯊꯔ ꯆꯥ ꯂꯩꯔꯝꯃꯦꯕ꯫ ꯆꯥꯔꯣ, ꯆꯥꯔꯣ꯫ ꯆꯥꯅꯤꯡꯉꯝꯃꯣꯏ꯫